Sophie, ay nangbu amoy siyang anong siya. Nipa! Oi Nipa! Kaidaure mo? Kashi tawdeda. Haukraba, loy kitra pakatpa. Punsigi laymay ama, wakansida sumluptuna layri. Aisha, ngawra sakibasuya itaw. Khangde, kauktuwaybasu ngamde. Kamay tayo Adu wari duwa yonda nung tayo ay di. Fajaba, aremba wari oide itaw. Adugi haidabani. Adu yonda hay di ay dana. Mi yonda hay dajo. Hoy. Umarum da ije. Mi top ne khalaga. Hay dab di orambe. Natrane. Tawdabu nangna dumna khalabju. Nangi nuai tabu buda ai ne na nuai te jidi. Nangna khangdre ni taw. Fare. Ai jom wan nang nang talaro. Ibani tinarami loinarami habje. Nangju kok thok tham. Ipa. Ai timi top ni. Ai khangna nangbu pokta pomina magum khallogan. Ai na lamane. Fajana lay. Chalake. Laptokro. Noi pumba ingondagi laptokro. Aduga, engonda iran firamaga. Nangshu, masu, engondagi laptokibadi yaroi. Taw, yam khangningba taningba natro. Taw! Numito, aini sayam nungaitana college ta chatkibani. Langle nang buam tang IPO ne. Kanada piyo hay no? Mayo fida ne. Oo. Nang nakhara mateng pangbiro ko. Hoy hoy. Soidana di yahalo ko. Ay, noi hostel mamangda lay tholo. Ay yaro ye. Ay na tholo aisano nantro. Ay yaba yada bai khangde. Yam tu tholo. Hek tholok traba. Nang na te kem charoi. Ay yaro hebane. Kay no nang hay dubo. Kari maram gi tholok toino. Ay khangna de heba. Nang khangna na chithi doi te lobya yabro. Nang mun nu pa dun nu share pa natro. Nang yar pa natro. Hello. Igamcha. Hello. Ay no ngasay mem na thoke yadre. Aina kaukthokpada nang tholaktraba natro. Yare. Bas. Ngasidagi ibani loinarabane. Kay na nang hay dubo. Sethi pinadana imangda tawrida. Ay loi uhore ne. Aingonda lenai natro. Yare. Wa makha tar kano. Nakhon go du taning de ne. Thamoe. Igamcha do ngasidi college sakpa ute kaygino. As khangbideda ngarang su yu ngawraga aingoda khana bam hobibane. Igamcha bu ju thakprane.
ꯖꯨꯅꯤꯌꯔ ꯑꯃ ꯑꯩꯉꯣꯟꯗ ꯄ꯭ꯔꯣꯄꯣꯁ ꯇꯧꯕꯅꯦ ꯑꯗꯣ ꯃꯥꯅ ꯈꯪꯕꯤꯕ ꯃꯥꯟꯈ꯭ꯔꯦ ꯑꯩꯉꯣꯟꯗ ꯄꯨꯡꯁꯥꯎꯗ ꯁꯥꯎꯋꯦ ꯀꯩꯒꯤꯅꯣ ꯈꯪꯗꯦ ꯅꯪꯉꯣꯟꯗ ꯄ꯭ꯔꯄꯣꯁ ꯇꯧꯋꯦ ꯍꯥꯏꯁꯤ ꯀꯅꯥꯅꯣ? ꯀꯩ ꯍꯥꯏꯕꯅꯣ ꯃꯃꯤꯡꯗꯣ ꯊꯣꯏꯕꯤ ꯁꯤꯃꯔꯟꯗꯣ ꯈꯪꯗ꯭ꯔꯣ? ꯃꯥꯌꯣꯐꯤ ꯑꯝꯇ ꯉꯥꯏꯕꯤꯌꯣꯅꯦ ꯀꯩ ꯍꯥꯏꯒꯗꯕꯅꯣ? ꯑꯩꯅ ꯍꯥꯏꯕꯗꯣ ꯀꯃꯥꯏꯅ ꯇꯧꯁꯦ ꯍꯥꯏꯕꯅꯣ? ꯑꯁ ꯁ꯭ꯇꯗꯤꯗ ꯄꯨꯛꯅꯤꯡ ꯂꯨꯞꯈ꯭ꯔꯣꯅꯦ ꯑꯩ ꯁꯤꯗ ꯂꯥꯏꯔꯤꯛ ꯇꯝꯕꯤꯕ ꯂꯥꯛꯄꯅꯦ ꯅꯨꯄꯥ ꯀꯣꯏꯕ ꯅꯨꯡꯁꯤꯕ ꯇꯝꯕꯤꯕ ꯂꯥꯛꯄ ꯅꯠꯇꯦ ꯊꯣꯏꯕꯤ ꯆꯠꯁꯦ ꯂꯥꯛꯑꯣ ꯑꯝꯇ ꯉꯥꯏꯈꯣꯅꯦ ꯑꯁ ꯊꯥꯗꯣꯛꯈ꯭ꯔꯣꯅꯦ ꯁꯤ ꯂꯝꯕꯤꯅꯦ ꯃꯤꯅ ꯑꯉꯥꯎꯕ ꯃꯥꯅꯤꯅꯦ ꯁꯤꯃꯔꯟ, ꯅꯨꯄꯤꯗ ꯄ꯭ꯔꯄꯣꯁ ꯇꯧꯕꯁꯦ ꯑꯗꯨꯃꯥꯏꯅ ꯇꯧꯕ ꯍꯧꯅꯗꯦ. ꯅꯝꯍꯥꯗꯅ ꯃꯤꯒꯤ ꯅꯨꯡꯁꯤꯕ ꯃꯨꯟꯒꯗꯕꯁꯨ ꯅꯠꯇꯦ. ꯐꯅ ꯅꯪꯅ ꯃꯤꯒꯤ ꯊꯃꯣꯏ ꯅꯝꯍꯥꯗꯅ ꯂꯧꯈꯤꯕꯗꯤ ꯌꯥꯏ. ꯅꯨꯄꯤꯗꯣ ꯅꯪꯅ ꯅꯝꯍꯥꯗꯅ ꯂꯧꯔꯒ ꯅꯨꯡꯁꯤꯕ ꯃꯆꯦꯠ ꯑꯃ ꯄꯣꯛꯂꯛꯀꯅꯤꯁꯦ ꯈꯜꯂꯨꯅꯨ. ꯅꯪꯉꯣꯟꯗ ꯅꯠꯇꯦꯅꯦ ꯃꯉꯣꯟꯗ ꯍꯥꯏꯕꯅꯦ. ꯑꯣꯏ ꯅꯪꯕꯨ ꯑꯉꯥꯎꯕ꯭ꯔꯣ? ꯉꯥꯎꯒꯗꯣꯏꯅꯦ ꯍꯥꯏꯔꯤꯕ ꯃꯌꯥꯝꯁꯦ ꯅꯪ ꯋꯥꯈꯜ ꯇꯥꯗꯕ꯭ꯔꯣ? ꯑꯩꯈꯣꯏ ꯂꯥꯛꯏꯁꯦ ꯀꯣꯂꯦꯖ ꯗ꯭ꯔꯦꯁꯁꯤꯗꯅꯤꯅꯦ. ꯍꯣꯁꯇꯦꯜꯗ ꯁꯣꯏ ꯂꯩꯔꯝꯅꯤ. ꯑꯩꯅ ꯆꯠꯂꯤꯁꯦ ꯆꯨꯝꯃꯕꯅꯤ. ꯁꯤ ꯇꯣꯝꯄꯣꯛ ꯅꯠꯇ꯭ꯔꯣ? ꯑꯩꯅ ꯃꯁꯤꯗꯩ ꯄꯨꯕꯤꯕꯗ ꯅꯪ ꯀꯤꯅꯥꯅ ꯊꯤꯡꯒꯗꯕ꯭ꯔꯅꯦ? ꯑꯩꯅ ꯅꯪ ꯀꯔꯤ ꯑꯣꯏ ꯊꯤꯡꯒꯗꯕ꯭ꯔꯅꯦ? ꯃꯥꯒꯤ ꯅꯨꯄꯥ ꯑꯣꯏꯕꯒꯤ. ꯀꯩꯒꯤꯔ ꯑꯗꯨꯝ ꯇꯧꯕꯗꯣ? ꯅꯨꯄꯤꯒꯤ ꯗꯨꯛ ꯌꯥꯝꯅ ꯊꯧꯅꯥ ꯎꯠꯄꯗꯣ ꯀꯩꯒꯤꯔꯅꯦ? ꯂꯝꯕꯤ ꯀꯛꯅꯤꯡꯗ꯭ꯔꯗꯤꯅꯦ ꯈꯣꯡꯐꯝꯗꯣ ꯍꯣꯟꯗꯣꯛꯀꯣ. ꯊꯥꯗꯣ ꯃꯣꯠꯀꯅꯤ. ꯃꯤ ꯐꯨꯅꯔꯦ. ꯑꯩꯒ ꯁꯣꯏꯔꯦ. ꯑꯗꯨꯃꯥꯏꯅ ꯇꯧꯔꯗꯤ ꯁꯣꯏꯔꯦ. ꯑꯁ ꯀꯩꯅꯣ ꯇꯧꯔꯤꯁꯤꯕꯣ ꯑꯁ. ꯅꯦꯛꯁ ꯇꯥꯏꯝ ꯈꯪꯒꯅꯤ ꯅꯪ. 이봉원 낭수 짝크로 누피 ngakta leba hostelni mina uraga nungaite nangsu phajana chalo ꯇꯥꯎ, ꯅꯪ ꯃꯥꯏ ꯒꯥꯔꯤꯁꯦ ꯊꯧꯈ꯭ꯔꯣ. ꯑꯩ ꯃꯥꯒ ꯂꯥꯛꯃꯤꯟꯅꯔꯒꯦ. ꯇꯥꯎ ꯂꯥꯛꯁꯦ. ꯍꯣꯏ ꯇꯥꯎ. ꯀꯩꯅꯣ ꯍꯥꯏꯁꯤꯕꯣ ꯕ꯭ꯂꯣꯛꯀ ꯊꯝꯃꯤꯖꯥꯠꯂꯣ? ꯁꯨꯃꯥꯏꯅ ꯁꯨꯝ ꯄꯥꯎ ꯐꯥꯎꯅꯈꯤꯗ꯭ꯔꯦ ꯏꯇꯥꯎ. ꯐꯔꯦꯅꯦ ꯄꯥ. ꯀꯩꯝ ꯈꯜꯂꯨꯅꯨ. ꯅꯪ ꯅꯠꯇ ꯂꯥꯜꯂꯨꯅꯨ. ꯑꯩꯁꯨ ꯆꯧꯈꯤꯒꯦ. ꯍꯣꯔꯦꯟ ꯉꯟꯇꯥ ꯂꯥꯛꯀꯦ. ꯑꯩꯒ ꯖꯣꯏ. ꯆꯠꯂꯦꯀꯣ ꯑꯩꯒ. ꯁꯔꯖꯨ ꯀꯩ ꯍꯦꯟꯖꯥꯡ ꯊꯣꯡꯉꯤꯅꯣ? ꯍꯥꯎꯗꯧ ꯃꯥꯜꯂꯤꯀꯣ. ꯅꯣꯏ ꯁꯤꯃꯥꯕ ꯆꯥꯔꯝꯗꯥꯏ ꯊꯥꯛꯑꯝꯗꯥꯏ ꯂꯥꯛꯄ ꯑꯣꯏꯅ ꯇꯧꯔꯅ. ꯑꯩꯈꯣꯏꯗꯤ ꯁꯤ ꯉꯥꯛꯇꯅꯤ ꯀꯩꯅꯣ. ꯑꯗꯣ ꯀꯩ ꯂꯩꯔꯒꯦ? ꯅꯣꯏꯅ ꯑꯌꯥꯝꯕ ꯑꯂꯨ ꯃꯥꯟꯕꯗꯨꯅ ꯐꯣꯟ ꯐꯥꯖꯤꯟꯈ꯭ꯔꯕꯣ? ꯐꯥꯖꯟꯈꯔꯦ. ꯅꯍꯥꯟ ꯋꯥꯔꯤ ꯁꯥꯔꯤꯀꯥꯟꯗ ꯇꯨꯡꯂꯣꯝꯗꯒꯤ ꯂꯧꯁꯟꯈ꯭ꯔꯤꯅꯤꯅꯦ. ꯂꯧꯁꯟꯈꯔꯦ ꯃꯨꯟꯈꯔꯦ. ꯑꯗꯣ ꯏꯕꯦꯝꯃ ꯆꯦꯞꯅ ꯌꯦꯡꯕ ꯃꯤꯠꯌꯦꯡꯗꯨꯗꯤ ꯀꯤꯕ ꯑꯃ ꯌꯥꯎꯏ. ꯁꯦ ꯇꯧꯖꯔꯣ. ꯀꯩꯅꯣ ꯐꯣꯟꯒ ꯄꯤꯁꯜꯂꯛꯏꯁꯤꯅ? ꯍꯦ ꯅꯣꯠꯕꯨꯛ ꯂꯧꯕ ꯂꯥꯛꯄꯅꯦ. ꯑꯗꯨꯗꯤ ꯑꯩ ꯅꯣꯠꯕꯨꯛ ꯂꯧꯒꯦꯀꯣ. ꯁꯦ. ꯑꯗꯨꯗꯤ ꯑꯩꯈꯣꯏ ꯆꯠꯂꯒꯦꯀꯣ. ꯌꯥꯝ ꯄꯤꯖꯅꯤꯡꯗ꯭ꯔꯕ ꯅꯠꯇ꯭ꯔꯣ? ꯆꯠꯂꯦ. ꯑꯗꯣ ꯀꯥꯡꯒꯤ ꯈꯦꯆꯤ ꯆꯥꯕ ꯊꯣꯛꯂꯛꯑꯣꯏꯗ꯭ꯔꯣ? ꯇꯣꯝꯄꯣꯛ ꯑꯔꯤꯕꯝꯗꯨꯗ ꯄꯥꯎ ꯍꯥꯏꯈ꯭ꯔꯣ. ꯐꯖꯕ ꯁꯥꯕꯗꯨꯗ. ꯍꯥꯏꯈ꯭ꯔꯣꯀꯣ ꯑꯗꯨꯗꯤ. ꯍꯣꯏ.
ꯃꯔꯐꯤ ꯑꯩ ꯅꯪꯕꯨ ꯊꯃꯣꯏ ꯁꯦꯡꯅ ꯅꯨꯡꯁꯤꯌꯦ ꯅꯪꯕꯨ ꯑꯩꯅ ꯅꯨꯡꯁꯤꯕ ꯅꯥꯏꯇꯣꯝ ꯅꯨꯡꯁꯤꯕꯒꯤ ꯃꯤꯗꯣꯡ ꯉꯥꯖꯕ ꯀꯅꯥꯅ ꯈꯪꯕꯤꯅꯤ ꯑꯩꯒꯤ ꯑꯋꯥꯕ ꯑꯩꯒꯤ ꯅꯨꯡꯁꯤꯕꯁꯦ ꯃꯇꯝ ꯆꯨꯞꯄꯗ ꯑꯗꯨꯃꯛ ꯎꯔꯔꯣꯏꯗ꯭ꯔꯥ ꯏꯒꯝꯆꯥ ꯀꯩꯅꯣ ꯁ꯭ꯋꯥꯏꯗ ꯁꯦꯞ ꯃꯨꯠꯇꯧ ꯂꯩꯔꯝꯃꯤꯁꯤꯅ ꯀꯩꯁꯨ ꯇꯧꯗꯦ ꯃꯤꯠꯇ ꯇꯤꯟꯖꯪꯒꯤꯕ ꯑꯦ ꯀꯗꯥꯏꯅ ꯌꯦꯡꯕꯤꯒꯦꯅꯦ ꯁꯦ ꯌꯦꯡꯕꯤꯒꯦ ꯌꯥꯔꯅꯤ ꯑꯣ ꯌꯥꯝ ꯅꯨꯡꯉꯥꯏꯇ꯭ꯔꯒꯅ ꯁꯤꯗ ꯏꯁꯤꯡ ꯂꯩꯕꯅꯤ ꯆꯥꯝꯊꯣꯛ ꯑꯗꯣ ꯂꯥꯛꯑꯣ ꯃꯥꯝꯇꯣꯞꯇ ꯈꯦꯆꯤꯅ ꯉꯥꯏꯔꯝꯃꯅꯤ ꯂꯥꯛꯑꯣ ꯆꯠꯁꯤ ꯂꯥꯛꯑꯣ ꯀꯩꯗꯧꯔꯒꯦ? ꯀꯩꯁꯨ ꯇꯧꯗꯦꯗ ꯁꯝꯁꯨ ꯌꯥꯝ ꯁꯥꯡꯉꯦ. ꯍꯌꯦꯡ ꯇꯦꯁ ꯂꯩꯕꯅꯦ. ꯑꯆꯥꯄꯣꯠ ꯆꯥꯊꯣꯛꯎꯔꯁꯤ ꯂꯥꯛꯑꯣ. ꯍꯣꯏ. ꯍꯜꯂꯣ. ꯑꯩꯒꯝꯆꯥ. ꯇꯥꯕ꯭ꯔꯣ ꯅꯨꯡꯁꯤꯕꯤ? ꯀꯩꯗꯧꯔꯤꯒꯦ ꯍꯧꯖꯤꯛꯄꯣ? ꯑꯩ ꯀꯣꯂꯦꯖ ꯆꯠꯀꯦ ꯇꯧꯔꯤꯌꯦ. ꯉꯥꯏꯈꯣꯏ ꯋꯥꯔꯤ ꯈꯛ ꯁꯥꯟꯅꯕꯁꯤꯗ. ꯀꯩ ꯋꯥꯔꯤ ꯑꯃꯨꯛ ꯁꯥꯗꯣꯏꯅꯣ? ꯀꯣꯂꯦꯖꯇ ꯑꯗꯨꯝ ꯁꯥꯔꯁꯨ ꯌꯥꯕꯗꯣ. ꯅꯠꯇ꯭ꯔꯒꯅ ꯑꯩ ꯅꯨꯡꯁꯤꯗꯣ ꯍꯥꯏꯔꯝꯃꯨ. ꯅꯨꯡꯁꯤꯌꯦ, ꯃꯌꯥꯝ ꯅꯨꯡꯁꯤ. ꯌꯥꯔꯕ? ꯑꯁ ꯄꯦꯜꯂꯦ ꯊꯃꯣꯏꯁꯦ. ꯉꯥꯎꯔꯦ. ꯊꯝꯃꯒꯦꯀꯣ. I love you. ꯀꯣꯂꯦꯖ ꯂꯣꯏꯁꯜꯂꯨꯔꯒꯦ. ꯊꯝꯃꯦ. ꯑꯦ ꯀꯩꯗꯧꯔꯤꯕ? ꯂꯣꯏꯁꯟꯗ꯭ꯔꯤꯕꯣ? ꯂꯣꯏꯁꯤꯜꯂꯅꯤ. ꯁꯔꯖꯨꯗꯤ ꯂꯣꯏꯁꯟꯈ꯭ꯔꯕꯣ? ꯂꯣꯏꯁꯤꯜꯂꯨꯔꯣꯗꯅ. ꯁꯔꯖꯨꯁꯨ ꯍꯥꯏꯔꯝꯃꯣꯀꯣ ꯑꯗꯨꯗꯤ. ꯍꯣꯏ. ꯀꯥꯏꯗ ꯂꯩꯈ꯭ꯔꯖꯥꯠꯅꯣ? ꯃꯅꯨꯡꯗ ꯂꯩꯕꯁꯨ ꯎꯗꯦ. ꯑꯥꯗ ꯅꯨꯄꯥ ꯑꯃ ꯂꯥꯛꯑꯦ ꯍꯪꯁꯤ. ꯑꯣꯏ ꯀꯩꯅꯣꯝꯇ ꯍꯪꯒꯦ. ꯀ꯭ꯔꯤ ꯋꯥꯅꯣ ꯍꯪꯉꯨ ꯀꯩꯗꯧꯔꯒꯦ? ꯁꯨꯃꯥꯏꯅ ꯇꯧꯕꯅꯤ. ꯅꯨꯄꯤ ꯃꯆꯥ ꯁꯥꯏꯃꯨꯛ ꯋꯥꯡꯕ, ꯃꯤ ꯈꯔ ꯉꯧꯕ, ꯔꯥꯁꯤ ꯌꯥꯝ ꯂꯩꯕ ꯅꯨꯄꯤ ꯑꯃ ꯎꯈꯤꯕ꯭ꯔꯥ ꯕ꯭ꯔꯗꯔ? ꯀ꯭ꯔꯤꯅꯣ ꯀꯅꯥꯅꯣ? ꯀ꯭ꯔꯤ ꯃꯤꯡ ꯀꯧꯕ꯭ꯔꯥ? ꯃꯃꯤꯡꯗꯨꯕꯨꯗꯤ ꯌꯥꯝ ꯐꯖꯕꯅꯦ. ꯁꯔꯖꯨ ꯀꯧꯕꯅꯦ. ꯃꯣꯏ ꯇꯤꯝꯗꯤ ꯂꯥꯛꯇꯧ ꯋꯥꯠꯂꯤ. ꯃꯥꯅꯒ ꯁꯦꯟꯅꯔꯤ ꯃꯥꯅ. ꯆꯠꯄꯤꯒꯦꯀꯣ. ꯁꯛꯁꯤꯒ. ꯌꯥꯔꯦ ꯆꯠꯂꯣ. ꯅꯨꯄꯥꯅ ꯌꯥꯝ ꯁꯦꯟꯅꯕ ꯅꯨꯄꯤꯅꯤꯅꯦ. ꯌꯥꯔꯣꯏ ꯅꯪ ꯂꯦꯛꯑ ꯇꯣꯛꯑꯅꯤ. ꯉꯁꯤꯒꯤ ꯃꯨꯠꯁꯦ ꯏꯁꯥꯒꯤ ꯃꯨꯠꯇ ꯈꯣꯡꯄꯥꯛꯅ ꯀꯥꯎꯁꯟꯖꯩꯗꯨꯅꯤ. ꯈꯔꯁꯨ ꯀꯥꯎꯕ ꯇꯥꯕꯅꯤ ꯏꯇꯥꯎ. ꯌꯥꯔꯦ ꯆꯠꯁꯤ ꯂꯥꯎ. ꯌꯥꯔꯣꯏ. ꯍꯥꯏꯐꯦꯠ ꯑꯃ ꯆꯠꯂꯁꯤ. ꯀ꯭ꯂꯥꯁꯁꯨ ꯋꯥꯠꯂꯤꯕꯅꯤꯅ. ꯅꯪꯒꯤꯗꯨꯗꯤ ꯔꯦꯗꯤꯑꯣ ꯏꯁꯇꯦꯁꯟꯗ ꯏꯁꯩ ꯈꯜꯂꯝꯃꯒ ꯔꯦꯗꯤꯑꯣ ꯕꯤꯗꯤ ꯂꯣꯏ ꯍꯥꯏꯕꯅꯤꯅꯦ. ꯌꯥꯔꯦ ꯂꯥꯎ ꯆꯠꯁꯤ ꯂꯥꯎ. ꯁꯔꯖꯨ ꯅꯠꯇ꯭ꯔꯣ ꯁꯤꯕꯣ? ꯑꯥꯗ ꯁꯔꯖꯨꯒꯤ ꯀ꯭ꯂꯣꯟ ꯑꯃ ꯂꯩꯗꯣ. ꯃꯣꯏꯗꯤ ꯅꯨꯄꯤꯅꯤꯅ ꯈꯪꯉꯝꯅꯤ. ꯍꯥꯏꯐꯦꯠ ꯌꯦꯡꯁꯤ ꯂꯥꯎ. ꯑꯣꯏꯔꯣꯏ ꯄꯥꯔꯣꯏꯗꯕꯗ ꯅꯪꯅ ꯀ꯭ꯂꯥꯁ ꯂꯩꯍꯧꯕꯅꯤ. ꯆꯪꯉꯁꯤ ꯂꯥꯎ. ꯁꯔꯖꯨꯅꯤꯅꯦ. ꯅꯪ ꯁꯤꯗ ꯉꯥꯛꯇ ꯂꯩꯔꯝꯃꯨ. ꯂꯥꯛꯀꯦ ꯍꯥꯏꯔꯣ? ꯌꯥꯔꯦꯗ. ꯃꯤ ꯅꯨꯡꯁꯤ ꯋꯥꯔꯤ ꯁꯥꯟꯅꯕꯗ ꯅꯨꯡꯉꯥꯏꯔꯣꯏ. ꯑꯗꯣ ꯏꯕꯥꯅꯤ ꯈꯪꯅꯩꯁꯦ ꯀꯅꯥꯝꯇꯗ ꯍꯥꯏꯗꯣꯛꯀꯅꯨꯀꯣ. ꯌꯥꯔꯦꯍꯦ ꯄꯛꯇ꯭ꯔꯦ ꯅꯪꯁꯨ. ꯅꯪꯅ ꯋꯥ ꯂꯥꯎꯔꯗꯤ ꯅꯨꯄꯥ ꯑꯣꯏꯕ ꯏꯖꯠ ꯂꯣꯏꯔꯦ. ꯌꯥꯔꯦ ꯆꯪꯉꯣ ꯌꯥꯔꯦ. ꯑꯩ ꯉꯥꯏꯍꯥꯛ ꯂꯥꯏꯔꯤꯛ ꯄꯥꯍꯧꯒꯦ. ꯍꯣꯏ ꯀꯥꯞꯊꯣꯛꯎꯔꯣ. ꯀꯩꯗꯧꯔꯒꯦ ꯎꯪꯉ ꯂꯩꯔꯤꯁꯤꯅ? ꯊꯋꯥꯏ ꯅꯨꯡꯉꯥꯏꯇ꯭ꯔꯗꯤ ꯑꯩꯉꯣꯟꯗ ꯀꯣꯟ ꯇꯧꯔꯛ ꯌꯥꯗ꯭ꯔꯣ? ꯀꯩꯅꯣ ꯑꯩꯉꯣꯟꯗꯒ ꯋꯥꯀꯥꯁꯦ ꯑꯝꯇ ꯍꯥꯏꯅꯤꯡꯗ꯭ꯔꯕꯣ? ꯀꯩꯁꯨ ꯇꯧꯗꯦ. ꯀꯩꯗꯧꯔꯒꯦ? ꯍꯛꯆꯥꯡꯁꯦ ꯀꯌꯥ ꯉꯝꯗꯦ ꯑꯗꯨꯒꯤꯅꯦ. ꯅꯁꯥ ꯉꯝꯗ꯭ꯔꯗꯤ ꯀꯣꯂꯦꯖꯇꯣ ꯂꯥꯛꯀꯅꯨ ꯌꯥꯗ꯭ꯔꯣ? ꯑꯁ ꯌꯥꯔꯦꯗ ꯀꯣꯛꯁꯦ ꯌꯥꯝ ꯆꯤꯛꯑꯦ. ꯇꯣꯛꯑꯣ.
Horen kon taro. Hostel yawuga. Ko darling. ꯁꯔꯖꯨꯗꯤ ꯑꯥ ꯂꯩꯔꯦ. ꯑꯩꯈꯣꯏꯅ ꯍꯣꯁꯇꯦꯜꯗ ꯊꯤꯔꯒ ꯁꯤꯗꯒ ꯅꯨꯡꯉꯥꯏꯅ ꯂꯩꯔꯝꯃꯦ. ꯍꯨꯔꯥꯟꯕꯤꯌꯥ ꯀꯩꯅꯣ ꯆꯠꯂꯦꯒ ꯆꯠꯂꯦ ꯍꯥꯏꯔꯝꯗꯤꯗꯨꯅ. ꯗꯦꯠ ꯂꯩꯔꯗꯤ ꯅꯇꯣꯟ ꯆꯠꯅꯕ꯭ꯔꯕ? ꯀꯩꯗꯧꯔꯒꯦꯕ ꯅꯇꯣꯝꯇꯒ ꯆꯠꯂꯝꯃꯤꯁꯤꯕꯣ? ꯌꯨꯝꯗꯒꯤ ꯄꯣꯠ ꯈꯔ ꯂꯧꯔꯨꯕ ꯑꯗ ꯍꯥꯏꯔꯝꯗ꯭ꯔꯕ? ꯃꯌꯨꯝꯗ ꯍꯤꯟꯖꯥꯡ ꯍꯥꯎꯕ ꯊꯣꯡꯕꯅꯦ. ꯑꯗꯨ ꯄꯤꯖꯅꯤꯡꯗꯕꯒꯤ. ꯑꯗꯨꯒꯤ ꯈꯪꯕ꯭ꯔꯥ? ꯅꯪꯗꯤ ꯌꯥꯝ ꯈꯪꯉꯤꯅ. ꯅꯪꯒ ꯆꯠꯃꯤꯟꯅꯔꯨꯏꯔꯣ? ꯀꯥꯅ ꯍꯥꯏꯗꯧ ꯃꯥꯟꯕ꯭ꯔꯣ? ꯆꯠꯃꯤꯟꯅꯗꯦ. ꯑꯗꯣ ꯑꯩ ꯀ꯭ꯂꯥꯁ ꯂꯩꯍꯧꯋꯦ. ꯑꯩ ꯆꯠꯂꯨꯈꯤꯒꯦ. ꯍꯣꯏ. ꯑꯗꯣ ꯁꯇꯔꯗꯦꯗ ꯌꯨꯝ ꯆꯠꯅꯤ ꯍꯥꯏꯔꯒ ꯉꯁꯤꯗ ꯑꯃꯨꯛ ꯆꯠꯂꯤꯁꯦ ꯀꯩꯒꯤꯅꯣ? ꯋꯥꯈꯜꯁꯦ ꯌꯥꯝ ꯅꯨꯡꯉꯥꯏꯇꯦ. ꯀꯣꯛꯁꯨ ꯌꯥꯝ ꯆꯤꯛꯑꯦ. ꯁꯇꯔꯗꯦꯗꯨꯗꯤ ꯂꯥꯏ ꯈꯣꯏꯔꯝꯕꯒꯤꯅꯦ. ꯁꯟꯗꯦꯁꯨ ꯌꯨꯝꯗ ꯑꯗꯨꯝ ꯂꯩꯔꯅꯤ. ꯈꯪꯗ꯭ꯔꯦꯗ. ꯍꯣꯁꯇꯦꯜꯗꯒ ꯑꯝꯇ ꯂꯩꯅꯤꯡꯗ꯭ꯔꯦ. ꯀꯔꯤꯔꯥ? ꯀꯩ ꯅꯨꯡꯉꯥꯏꯇꯕ ꯂꯩꯒꯦ ꯍꯥꯏꯔꯛꯑꯣ. ꯂꯥꯛꯑ ꯆꯪꯉꯁꯤ. ꯀ꯭ꯂꯥꯁꯀꯤ ꯄꯨꯡꯁꯨ ꯇꯥꯔꯛꯑꯅꯤ. Sarju, se. Hello? Baby, just hello. Hello? ꯇꯥꯕ꯭ꯔꯣ? ꯇꯥꯏꯌꯦ. ꯀꯩꯗꯧꯔꯝꯃꯤꯅꯣ? ꯁꯨꯝ ꯐꯝꯃꯝꯕ. ꯑꯗꯣ ꯀꯩꯒꯤꯅꯣ ꯉꯁꯥꯏ ꯅꯊꯟꯗ ꯂꯥꯛꯏꯗꯤ? ꯌꯨꯝꯗ ꯆꯠꯇꯦꯁꯨ ꯈꯪ. ꯀꯩꯗꯧꯔꯒꯦ? ꯀꯩꯁꯨꯝ ꯇꯧꯗꯦꯗ. ꯃꯥꯌꯣꯛꯐꯤꯒ ꯇꯣꯝꯄꯣꯛꯀꯗꯤ ꯈꯪꯅꯈ꯭ꯔꯦ. ꯀꯃꯥꯏ ꯇꯧꯁꯦꯕ? ꯉꯁꯥꯏ ꯑꯩꯒꯥꯟꯆꯥ ꯀꯣꯂꯦꯖ ꯂꯥꯛꯄ꯭ꯔꯣ? ꯂꯥꯛꯑꯦ. ꯑꯗꯣ ꯅꯣꯏ ꯐꯣꯟ ꯄꯨꯡ ꯀꯌꯥ ꯄꯥꯏꯅꯩꯅꯣ? ꯃꯥꯌꯣꯛꯐꯤ ꯄꯥꯏꯈꯠꯂꯛꯑꯦꯕ. ꯅꯣꯡꯃ ꯄꯥꯏꯅꯕꯅꯦ. ꯌꯨꯝꯒꯤ ꯀꯣꯜ ꯂꯥꯛꯑꯗꯤ ꯑꯗꯨꯝ ꯄꯥꯏꯅꯩꯗ. ꯑꯣ, ꯌꯥꯝ ꯀꯜꯂꯛꯑꯦ ꯅꯣꯏ ꯐ꯭ꯔꯦꯟꯁꯤꯞꯁꯦ. ꯑꯗꯣ ꯀꯣꯂꯦꯖ ꯍꯜꯂꯛꯄ ꯑꯗꯥꯏꯗ ꯑꯗꯨꯝ ꯄꯥꯏꯔꯛꯎꯀꯣ. ꯀꯣꯟ ꯇꯧꯔꯛꯀꯦꯕ. ꯀꯣꯂꯦꯖꯇ ꯋꯥꯔꯤ ꯁꯥꯕꯁꯦ ꯃꯤ ꯌꯥꯝ ꯌꯦꯡꯉꯦꯕꯀꯣ. ꯍꯜꯂꯣ? ꯀꯩꯗꯧꯔꯒꯦ? ꯃꯌꯣꯛꯐꯤꯒꯤ ꯀꯣꯜ ꯂꯥꯛꯑꯦ. ꯊꯝꯃꯒꯦ. ꯇꯣꯝꯄꯣꯛ ꯅꯠꯇ꯭ꯔꯣ? ꯃꯥꯅꯦ. ꯊꯝꯃꯦꯀꯣ ꯑꯗꯨꯗꯤ. ꯑꯣꯖꯥ, ꯏꯆꯥꯅꯨꯄꯤ ꯑꯃꯨꯛꯇ ꯎꯅꯒꯦꯅꯦ ꯑꯣꯖꯥ. ꯌꯥꯅꯤ ꯑꯩ ꯀꯧꯊꯣꯛꯆꯔꯛꯀꯦ. ꯃꯌꯣꯐꯤ, ꯄꯥꯕꯨꯡ ꯂꯥꯛꯏ ꯊꯣꯛꯂꯛꯎꯅꯦ. ꯍꯣꯏ ꯃꯦꯝ. ꯉꯥꯏꯍꯥꯛꯇꯪ ꯉꯥꯏꯕꯤꯔꯣ. ꯑꯩ ꯏꯁꯤꯡꯁꯦ ꯑꯁꯤꯐꯥꯎꯗ ꯊꯥꯡꯖꯔꯨꯈꯤꯒꯦ. ꯌꯥꯅꯤ. ꯏꯆꯥꯅꯨꯄꯤ. ꯃꯥꯌꯣꯛꯐꯤ ꯀꯥꯏ ꯆꯠꯈ꯭ꯔꯒꯦ? ꯃꯣꯏ ꯃꯄꯥ ꯂꯥꯛꯑꯦꯅ ꯊꯣꯛꯈꯤꯕꯅꯤ. ꯏꯆꯥꯅꯨꯄꯤ. ꯑꯄꯥꯁꯨ ꯆꯠꯂꯒꯦ. ꯕꯥ, ꯊꯤꯟꯗꯣꯛꯀꯦ. ꯑꯆꯥꯅꯨꯄꯤ. ꯑꯕꯥꯗꯤ ꯀꯥꯎꯏꯅꯦ. ꯑꯆꯥꯒꯤ ꯑꯕꯥꯅ ꯂꯩꯕꯅꯦ. ꯁꯦ. ꯏꯆꯥꯅꯨꯄꯤ. ꯑꯕꯥꯒꯤꯗꯤ ꯅꯪ ꯈꯛꯇꯅꯤꯀꯣ. ꯅꯪꯅ ꯇꯤꯟꯅꯕ, ꯅꯪꯅ ꯂꯣꯏꯅꯕꯁꯤꯡꯗꯣ ꯃꯥꯅ ꯇ꯭ꯔꯥꯏꯕꯅꯤ, ꯃꯥꯅ ꯃꯤꯇꯩꯅꯤ, ꯅꯪ ꯈꯥꯏꯕ ꯇꯧꯒꯅꯨꯀꯣ. ꯃꯈꯣꯏꯅ ꯃꯩꯇꯩ ꯑꯣꯏꯔꯕꯁꯨ, ꯅꯪꯅ ꯇ꯭ꯔꯥꯏꯕꯦꯜ ꯑꯣꯏꯔꯕꯁꯨ, ꯇ꯭ꯔꯥꯏꯕ ꯑꯣꯏꯔꯕꯁꯨ, ꯅꯪ ꯐꯖꯅ ꯂꯣꯏꯅꯕ ꯇꯧꯋꯣꯀꯣ. ꯍꯣꯏ ꯕꯥ. ꯁꯔꯖꯨꯗꯤ ꯊꯣꯛꯂꯛꯇꯦꯅ. ꯑꯕꯥ ꯀꯨꯏꯅ ꯂꯩꯕ ꯌꯥꯔꯣꯏ ꯍꯥꯏꯕꯗꯨꯗ ꯏꯊꯟꯗ ꯑꯗꯨꯝ ꯊꯣꯛꯂꯛꯑꯕ. ꯑꯣ,
ꯍꯣꯔꯦꯟ ꯂꯥꯏꯔꯤꯛ ꯄꯥꯕꯗ ꯄꯨꯟꯅ ꯊꯛꯃꯤꯟꯅꯔꯣꯀꯣ. ꯍꯣꯏ ꯑꯕꯥ ꯑꯩꯁꯨ ꯅꯤꯡꯊꯤꯖꯅ ꯂꯩꯒꯦ ꯑꯕꯥꯁꯨ ꯐꯖꯅ ꯂꯩꯌꯣ. ꯑꯩ ꯏꯆꯥꯅꯨꯄꯤ ꯑꯕꯥꯁꯨ ꯊꯦꯡꯉꯦ ꯕꯁ ꯑꯃꯨꯛ ꯐꯪꯉꯔꯣꯏ ꯆꯠꯂꯒꯦꯀꯣ. ꯍꯣꯏ ꯑꯕꯥ ꯊꯤꯟꯗꯣꯛꯀꯦ ꯂꯥꯛꯑꯣ. ꯁꯤꯕꯨ ꯀꯅꯥꯅ ꯄꯥꯅꯩꯒꯦ ꯑꯁꯨꯛ ꯌꯥꯝ ꯁꯥꯡꯕꯁꯤꯕꯨ ꯄꯥꯅꯤꯡꯗꯦꯗ ꯃꯨꯠꯀꯁꯦ ꯂꯣꯏ ꯑꯣꯐ ꯑꯣꯏꯍꯜꯂꯦꯕ ꯑꯗꯣ ꯉꯁꯥꯏꯒꯤ ꯀꯨꯆꯨ ꯃꯨꯕ ꯕꯨꯂꯦꯠ ꯊꯧꯕꯗꯣ ꯐꯖꯗ꯭ꯔꯣ ꯐꯖꯩ ꯐꯖꯩ ꯃꯨꯁꯇꯐꯥ ꯃꯥꯜ ꯄꯣꯠꯇꯣ ꯁꯔꯖꯨ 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 ꯁꯦ ꯑꯕꯥꯅ ꯄꯤꯔꯝꯕꯅꯦ. ꯌꯥꯔꯅꯤꯗ ꯑꯩ ꯈꯅꯥꯎ ꯌꯥꯝ ꯅꯨꯡꯉꯥꯏꯇꯦ ꯊꯛꯆꯜꯂꯔꯣꯏꯒꯦ. ꯁꯦ ꯅꯕꯥꯅꯤ ꯊꯛꯑꯣ. ꯅꯣꯏ ꯊꯛꯑꯝꯃꯨꯀꯣ ꯑꯩ ꯃꯊꯛ ꯀꯥꯎꯒꯦ.